ꯑꯩ ꯑꯩꯒꯤ ꯑꯄꯥꯝꯕꯒꯤ ꯃꯇꯨꯡ ꯏꯟꯅ ꯅꯦꯁꯅꯦꯜ ꯍꯥꯏꯋꯦꯗ ꯕꯟ ꯑꯃꯗꯤ ꯕ꯭ꯂꯣꯀꯦꯠ ꯆꯠꯊꯔꯤꯕ ꯑꯁꯤ ꯂꯩꯉꯥꯛꯅ ꯈꯨꯗꯛꯇ ꯂꯦꯞꯍꯟꯕꯒ ꯂꯣꯏꯅꯅ ꯂꯝꯗꯝ ꯑꯁꯤꯗ ꯊꯣꯛꯂꯤꯕ ꯏꯔꯥꯡ ꯑꯁꯤꯒꯤ ꯇꯪ ꯇꯥꯕ ꯋꯥꯔꯣꯏꯁꯤꯟ ꯑꯃ ꯑꯊꯨꯕꯗ ꯄꯨꯔꯛꯅꯕ ꯁꯦꯟꯇꯔꯗ ꯇꯛꯁꯤꯟꯕꯤꯌꯨ ꯍꯥꯏꯅ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤꯒꯤ ꯀꯟꯚꯦꯅꯔ ꯂꯥꯏꯁ꯭ꯔꯝ ꯃꯦꯝꯃꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯤꯔꯝ ꯑꯁꯤꯒ ꯃꯔꯤ ꯂꯩꯅꯅ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤꯒꯤ ꯊꯧꯃꯤꯁꯤꯡ ꯌꯥꯎꯅ ꯉꯁꯤ ꯀꯩꯊꯦꯜ ꯑꯁꯤꯗ ꯄꯥꯡꯊꯣꯛꯈꯤꯕ ꯄꯥꯎꯒꯤ ꯃꯤꯐꯝ ꯑꯃꯗ ꯂꯥꯏꯁ꯭ꯔꯝ ꯃꯦꯝꯃꯅ ꯍꯥꯏ, ꯂꯩꯕꯥꯛꯀꯤ ꯑꯁꯨꯛ ꯋꯥꯅꯔꯕ ꯃꯇꯝ ꯑꯁꯤꯗ ꯀꯅꯥꯒꯨꯝꯕ ꯈꯔꯅ ꯃꯁꯥ ꯃꯁꯥꯒꯤ ꯑꯅꯤꯡꯕ ꯑꯄꯥꯝꯕ ꯃꯑꯣꯡꯗ ꯕꯟ ꯑꯃꯗꯤ ꯕ꯭ꯂꯣꯀꯦꯠ ꯆꯠꯊꯔꯛꯄ ꯑꯁꯤ ꯌꯥꯝꯅ ꯂꯥꯏꯕꯛ ꯊꯤꯕ ꯑꯃꯅꯤ꯫ ꯃꯁꯤꯅ ꯂꯝꯗꯝ ꯑꯁꯤꯗ ꯇꯉꯥꯏ ꯐꯗꯅ ꯆꯪꯕ ꯄꯣꯠꯂꯝꯁꯤꯡ ꯃꯇꯤꯛ ꯆꯥꯅ ꯐꯪꯗꯕꯒꯤ ꯑꯆꯧꯕ ꯆꯩꯊꯦꯡ ꯑꯃ ꯄꯤꯔꯤ꯫ ꯃꯔꯛ ꯑꯁꯤꯗ ꯅꯦꯁꯅꯦꯜ ꯍꯥꯏꯋꯦꯁꯤꯡ ꯑꯁꯤꯗ ꯃꯤꯌꯥꯝꯅ ꯃꯅꯤꯡ ꯇꯝꯅ ꯆꯠꯄ ꯉꯝꯗ꯭ꯔꯤ꯫ ꯃꯁꯤ ꯌꯥꯝꯅ ꯄꯦꯟꯗꯕ ꯑꯃꯅꯤ꯫ ꯑꯩꯈꯣꯏ ꯃꯁꯦꯜ ꯑꯃꯒ ꯑꯃꯒ ꯃꯔꯤ ꯂꯩꯅꯁꯤ꯫ ꯑꯩꯈꯣꯏ ꯈꯨꯗꯤꯡꯃꯛ ꯑꯃꯠꯇꯅꯤ꯫ ꯂꯝꯗꯝ ꯑꯁꯤꯒꯤ ꯁꯤꯇꯤꯖꯦꯟꯅꯤ ꯈꯜꯂꯒ ꯄꯨꯟꯅ ꯊꯦꯡꯅꯃꯤꯟꯅꯗꯨꯅ ꯆꯞ ꯆꯥꯕ ꯈꯣꯡꯊꯥꯡ ꯑꯃ ꯄꯥꯏꯈꯠꯄ ꯆꯨꯝꯃꯤ꯫ ꯍꯧꯈ꯭ꯔꯕ ꯏꯄꯥ ꯏꯄꯨꯁꯤꯡꯅ ꯏꯔꯝꯗꯝ ꯑꯁꯤ ꯅꯤꯡꯊꯤꯅ ꯉꯥꯛ ꯁꯦꯟꯗꯨꯅ ꯊꯝꯂꯝꯕꯅꯤ꯫ ꯑꯩꯈꯣꯏꯅꯁꯨ ꯑꯩꯈꯣꯏꯒꯤ ꯏꯄꯥ ꯏꯄꯨꯁꯤꯡꯒꯤ ꯂꯤꯛꯂꯝ ꯑꯗꯨꯗ ꯇꯨꯡ ꯏꯟꯗꯨꯅ ꯍꯧꯔꯛꯂꯤꯕ ꯃꯤꯔꯣꯜꯁꯤꯡꯒꯤꯗꯃꯛ ꯉꯁꯤꯒꯤ ꯃꯤꯔꯣꯜꯅ ꯏꯔꯝꯗꯝ ꯑꯁꯤ ꯅꯤꯡꯊꯤꯅ ꯊꯝꯂꯝꯕ ꯃꯊꯧ ꯇꯥꯏ ꯍꯥꯏꯅ ꯃꯍꯥꯛꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯑꯩꯒꯤ ꯑꯩꯒꯤ ꯈꯨꯗꯣꯡꯆꯥꯕ ꯌꯦꯡꯂꯒ ꯕꯟ ꯕ꯭ꯂꯣꯀꯦꯠ ꯆꯠꯊꯔꯤꯕ ꯑꯁꯤ ꯇꯣꯛꯇꯨꯅ ꯑꯃꯠꯇ ꯑꯣꯏꯅ ꯃꯥꯟꯅꯗꯨꯅ ꯂꯩꯕꯥꯛꯀꯤ ꯌꯥꯏꯐꯅꯕꯒꯤꯗꯃꯛ ꯈꯣꯡ ꯊꯥꯡꯖꯤꯜꯂꯁꯤ꯫ ꯂꯝꯗꯝ ꯑꯁꯤꯗ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯂꯩꯉꯥꯛꯅ ꯀꯨꯞꯅ ꯌꯦꯡꯁꯤꯟꯕꯒ ꯂꯣꯏꯅꯅ ꯆꯞ ꯆꯥꯕ ꯐꯤꯔꯦꯞ ꯑꯃ ꯂꯧꯕꯤꯌꯨ꯫ ꯏꯔꯥꯡ ꯑꯁꯤꯒꯤ ꯃꯅꯨꯡꯗ ꯃꯁꯥ ꯃꯁꯥꯒꯤ ꯈꯨꯜ ꯉꯥꯛꯅꯕ ꯊꯣꯔꯛꯈꯤꯕ ꯈꯨꯜ ꯉꯥꯛꯄꯁꯤꯡ ꯐꯥꯅꯕ ꯍꯣꯠꯅꯔꯛꯂꯤꯕ ꯑꯁꯤ ꯈꯨꯗꯛꯇ ꯂꯦꯞꯄꯤꯌꯨ꯫ ꯍꯥꯏꯋꯦꯗ ꯃꯤꯌꯥꯝꯅ ꯃꯅꯤꯡ ꯇꯝꯅ ꯆꯠꯄꯗ ꯑꯊꯤꯡꯕ ꯄꯤꯔꯤꯕ ꯑꯁꯤ ꯁ꯭ꯇꯦꯠ ꯑꯃꯗꯤ ꯁꯦꯟꯇꯔꯅ ꯊꯧꯅꯥ ꯂꯩꯅ ꯌꯥꯔꯣꯏ ꯍꯥꯏꯅ ꯑꯀꯟꯕ ꯑꯦꯛꯁꯟ ꯂꯧꯈꯠꯀꯗꯕꯅꯤ ꯍꯥꯏꯅ ꯃꯍꯥꯛꯅ ꯃꯈꯥ ꯇꯥꯈꯤ꯫ ꯍꯧꯈ꯭ꯔꯕ ꯏꯄꯥ ꯏꯄꯨꯅ ꯊꯧꯅꯥ ꯂꯩꯅ ꯊꯦꯡꯅꯔꯝꯕꯗꯒꯤ ꯉꯁꯤ ꯑꯩꯈꯣꯏꯒꯤ ꯁ꯭ꯇꯦꯠꯁꯤ ꯊꯝꯕꯤꯔꯝꯕꯅꯦꯕ꯫ ꯑꯗꯨ ꯑꯣꯏꯔꯗꯤ ꯑꯩꯈꯣꯏ ꯍꯥꯛꯇꯛꯇ ꯌꯣꯟꯊꯣꯛꯀꯗ꯭ꯔꯥ ꯍꯥꯏꯕ? ꯑꯗꯨ ꯑꯣꯏꯔꯒꯗꯤ ꯑꯩꯈꯣꯏꯁꯨ ꯇꯨꯡꯒꯤ ꯏꯆꯥ ꯏꯁꯨ ꯁꯨꯔꯣꯟꯒꯤ ꯂꯩꯅꯅꯕ ꯌꯨꯝꯐꯝꯁꯦ ꯃꯤꯅ ꯇꯧꯈꯥꯏꯒꯦ ꯇꯧꯔꯁꯨ ꯑꯩꯈꯣꯏꯅ ꯊꯣꯟꯖꯜꯂꯒ ꯉꯥꯛꯑꯒ ꯆꯞ ꯆꯥꯅ ꯊꯦꯡꯅꯕꯒꯤ ꯊꯧꯅꯥꯗꯣ ꯑꯩꯈꯣꯏꯗꯁꯨ ꯂꯣꯏ ꯂꯩꯖꯔꯤꯑꯕ꯫ ꯑꯗꯨꯅ ꯁ꯭ꯇꯦꯠ ꯒꯣꯔꯃꯦꯟꯅ ꯃꯤꯆꯪ ꯃꯤꯈꯥꯏ ꯅꯥꯏꯗꯅ ꯑꯃ ꯈꯪꯗꯦ ꯑꯃ ꯈꯪꯗꯦ, ꯄꯕ꯭ꯂꯤꯛꯀꯤ ꯑꯣꯏꯔꯁꯨ ꯑꯩ ꯀꯥꯟꯅꯕꯩꯅꯤ ꯌꯦꯡꯉꯒ ꯉꯥꯏꯍꯥꯛ ꯉꯥꯏꯍꯥꯛꯀꯤ ꯑꯣꯏꯅ ꯋꯥꯈꯟꯗ ꯕ꯭ꯂꯣꯀꯦꯠꯅꯤ ꯑꯗꯨꯅꯤ ꯑꯗꯥꯅꯤ ꯍꯦꯛꯇ ꯄꯪꯇꯧ ꯍꯦꯛ ꯇꯧꯁꯟꯕ, ꯑꯃꯅꯁꯨ ꯑꯃꯅꯁꯨ ꯃꯥꯒꯤ ꯃꯥꯒꯤ ꯅꯤꯡꯕ ꯄꯪꯇꯧꯗ ꯇꯧꯕꯗꯣ ꯇꯣꯛꯑꯀꯥꯟꯗ ꯄ꯭ꯔꯖꯥ ꯃꯤꯌꯥꯝ ꯃꯥꯟꯅꯔꯀꯥꯟꯗ ꯀꯔꯤ ꯇꯧꯔꯒ ꯁꯣꯂꯨꯁꯟ ꯄꯨꯔꯛꯑꯒ ꯑꯩꯈꯣꯏ ꯏꯪꯅ ꯆꯤꯛꯅ ꯂꯩꯕ ꯌꯥꯒꯗꯒꯦ? ꯏꯔꯝꯗꯝ ꯏꯖꯥꯇꯤꯁꯤꯗ ꯍꯥꯟꯅꯒꯨꯝꯅ ꯏꯄꯥ ꯏꯄꯨꯅ ꯊꯝꯕꯤꯔꯝꯕ ꯑꯩꯈꯣꯏ ꯏꯔꯝꯗꯝꯁꯦ ꯑꯩꯈꯣꯏꯒꯤ ꯍꯥꯛꯇꯛꯇ ꯀꯥꯏꯈꯤꯕ ꯇꯥꯔꯒꯗꯤ ꯑꯩꯈꯣꯏꯒꯤ ꯏꯄꯥ ꯏꯄꯨꯅ ꯀꯔꯤ ꯍꯥꯏꯔꯝꯒꯅꯤ ꯑꯩꯈꯣꯏ? ꯑꯗꯨꯅ ꯏꯄꯥ ꯏꯄꯨꯗꯨꯒꯤ ꯑꯁꯦꯡꯕ ꯏ ꯑꯣꯏꯔꯒꯗꯤ ꯆꯞ ꯆꯥꯕꯤ ꯊꯦꯡꯅꯔꯀꯥꯟꯗ ꯕ꯭ꯂꯣꯀꯦꯠꯁꯨ ꯇꯧꯕꯤꯔꯅꯨ, ꯑꯃꯁꯨ ꯑꯝꯇ ꯇꯧꯕꯤꯔꯅꯨ, ꯏꯀꯣꯅꯣꯃꯤꯛ ꯕ꯭ꯂꯣꯀꯦꯠ ꯇꯧꯔꯦ, ꯑꯗꯨꯗ ꯇꯧꯔꯦ ꯍꯥꯏꯗ ꯁꯣꯝꯗꯗꯤ ꯑꯩꯈꯣꯏꯗꯗꯤ ꯑꯉꯛꯄ ꯐꯪꯅ ꯆꯔꯥ ꯍꯦꯟꯕ ꯌꯥꯎꯔꯦ, ꯑꯋꯥꯕ ꯌꯥꯎꯔꯦ꯫